ꯍꯦꯜꯂꯣ ꯃꯌꯥꯝ, ꯑꯩꯒꯤ ꯉꯁꯤꯒꯤ ꯕ꯭ꯂꯣꯒꯁꯤꯗꯤ ꯑꯩꯈꯣꯏ ꯀ꯭ꯋꯥꯔꯇꯔꯗ ꯂꯥꯁ ꯗꯦ ꯑꯣꯏꯕ ꯕ꯭ꯂꯣꯒ ꯑꯣꯏꯗꯣꯏꯅꯤ ꯃꯌꯥꯝ꯫ ꯉꯁꯤꯁꯦ ꯍꯟꯕꯒꯤ ꯅꯣꯡꯃ ꯃꯃꯥꯡꯒꯤ ꯕ꯭ꯂꯣꯒꯅꯦꯕꯀꯣ ꯃꯌꯥꯝ꯫ ꯑꯗꯣ ꯑꯩꯒ ꯅꯦꯇꯣꯟꯒꯁꯦ ꯕꯖꯥꯔ ꯆꯠꯀꯦ ꯍꯥꯏꯅ ꯊꯣꯛꯂꯛꯏꯅꯤ ꯃꯌꯥꯝ꯫ ꯑꯗꯣ ꯑꯩꯁꯦ ꯕꯖꯥꯔꯁꯦ ꯑꯌꯨꯛꯇ ꯑꯃꯨꯛꯐꯥꯎ ꯆꯠꯆꯗ꯭ꯔꯤꯕꯀꯣ ꯃꯌꯥꯝ꯫ ꯍꯁꯕꯦꯟꯒ ꯁꯟꯗꯥꯗ ꯂꯣꯏꯅꯔꯒ ꯑꯗꯨꯝ ꯒꯥꯔꯤ ꯄꯨꯔꯒ ꯆꯠꯄ ꯑꯗꯨꯃꯥꯏꯅ ꯑꯣꯏꯌꯦꯕꯀꯣ ꯃꯌꯥꯝ꯫ ꯑꯗꯣ ꯉꯁꯤꯗꯤ ꯅꯦꯇꯣꯟꯒ ꯊꯣꯡꯒꯥꯟꯗꯒꯤ, ꯒꯦꯠꯇꯒꯤ ꯇꯨꯛꯇꯨꯛꯀꯤ ꯐꯥꯔꯒ ꯆꯠꯇꯣꯏꯅꯤ ꯅꯦꯇꯣꯟꯒ ꯑꯩꯒ, ꯑꯗꯨꯒꯤ ꯊꯣꯛꯂꯛꯏꯅꯤ꯫ ꯑꯗꯣ ꯃꯌꯥꯝ, ꯀꯣꯂꯦꯖꯁꯦ ꯎꯔꯒ, ꯁ꯭ꯇꯨꯗꯦꯟꯁꯤꯡꯁꯦ ꯎꯔꯒ ꯅꯨꯡꯁꯤ꯫ ꯀꯩꯅꯣ ꯍꯥꯏꯗꯤ ꯃꯌꯥꯝ, ꯅꯨꯃꯤꯠꯁꯦ ꯀꯣꯂꯦꯖꯁꯤꯒꯤ ꯏꯂꯦꯛꯁꯟꯅꯦꯕꯀꯣ, ꯁ꯭ꯇꯨꯗꯦꯟꯁꯤꯡꯒꯤ꯫ ꯑꯗꯨꯅ ꯁ꯭ꯇꯨꯗꯦꯟ ꯃꯌꯥꯝꯁꯦ ꯎꯔꯒ ꯑꯩꯈꯣꯏꯒꯤ ꯍꯥꯟꯅꯒꯤ ꯀꯣꯂꯦꯖ ꯂꯥꯏꯐꯀꯗꯨꯁꯨ ꯅꯧꯍꯧꯅ ꯅꯤꯡꯁꯤꯡꯉꯛꯏ ꯑꯃꯨꯛ꯫ ꯕꯥꯏ ꯕꯥꯏ꯫ ꯑꯩꯒꯤ ꯑꯣꯏꯅ ꯑꯍꯥꯟꯕ, ꯉꯁꯤꯅ ꯑꯃꯨꯛ ꯑꯔꯣꯏꯕ ꯑꯣꯏꯗꯣꯏꯔꯥ ꯑꯣꯏꯔꯣꯏꯗꯣꯏꯔꯥꯗꯤ ꯈꯪꯗꯦ꯫ ꯑꯃꯨꯛ ꯂꯥꯛꯄ ꯐꯪꯒꯗ꯭ꯔꯥ? ꯍꯟꯗꯛꯀꯤ ꯑꯣꯏꯅꯗꯤ ꯉꯁꯤꯅ ꯂꯣꯏꯔꯦ꯫ ꯐꯪꯒꯅꯤ ꯍꯌꯦꯡ ꯄꯣꯠ ꯂꯧ ꯂꯥꯛꯄꯗ꯫ ꯉꯁꯤꯅ ꯕꯤꯁ꯭ꯋꯥꯅꯥꯊ ꯕꯥꯏ ꯕꯥꯏ꯫ ꯑꯔꯣꯏꯕ ꯕꯖꯥꯔ꯫ ꯑꯔꯣꯏꯕ ꯕꯖꯥꯔ꯫ ꯍꯟꯗꯛꯀꯤ ꯑꯣꯏꯅ ꯃꯊꯪ ꯑꯃꯨꯛ ꯂꯥꯛꯀꯅꯤꯗ ꯀꯣꯏꯕ꯫ ꯍꯟꯗꯛꯁꯦ ꯀꯣꯏꯕ ꯄꯦꯟꯗꯔꯦ, ꯀꯣꯏꯔꯨ ꯃꯐꯝ ꯄꯨꯝꯅꯃꯛ ꯂꯣꯏ ꯐ꯭ꯂꯣꯞ ꯆꯥꯔꯦ ꯍꯟꯗꯛꯀꯤ꯫ ꯅꯦꯇꯣꯟꯅꯦ ꯉꯁꯤ ꯂꯩꯈ꯭ꯔꯁꯦ, ꯍꯌꯦꯡ ꯂꯩꯈ꯭ꯔꯁꯦ, ꯃꯥ ꯏꯇꯥꯅꯒꯔ ꯆꯠꯇꯣꯏꯅꯤ, ꯄꯦꯟꯗꯦ ꯍꯥꯏꯔꯤ꯫ ꯏꯇꯥꯅꯒꯔꯗꯣ ꯆꯪꯅꯤꯡꯕꯗꯣ ꯑꯃꯨꯛ ꯆꯪ ꯐꯪꯉꯛꯇ꯭ꯔꯕꯅꯤꯅ ꯆꯠꯂꯨꯕꯒꯤ꯫ ꯆꯥꯔꯛꯇꯦ꯫ ꯃꯕꯥꯅꯤꯁꯦ ꯃꯤ ꯃꯐꯝꯗ ꯂꯥꯛꯑ ꯇꯨꯛꯇꯨꯛꯀꯤꯒ ꯑꯍꯥꯟꯕ ꯐꯥꯔꯒ ꯆꯠꯂꯤꯅꯤ꯫ ꯑꯩꯁꯨ ꯌꯥꯝ ꯀꯨꯏꯅ ꯂꯩꯖꯔꯛꯄꯁꯦ ꯑꯍꯥꯟꯕ ꯆꯠꯇꯣꯏꯅꯤ ꯉꯁꯤꯁꯤꯅ꯫ ꯃꯌꯥꯝ, ꯃꯃꯥꯡꯗꯁꯨ ꯑꯩ ꯍꯥꯏꯈ꯭ꯔꯦꯅꯦꯀꯣ, ꯍꯁꯕꯦꯟꯒꯤ ꯃꯐꯝꯁꯦ ꯇꯥꯎꯟꯗꯒꯤ ꯈꯔ ꯆꯠꯊꯩ ꯍꯥꯏꯅꯀꯣ ꯃꯌꯥꯝ꯫ ꯑꯗꯣ ꯚꯤꯂꯦꯖ ꯂꯥꯏꯐ ꯑꯗꯨꯃꯥꯏꯅꯅꯦꯕꯀꯣ ꯃꯣꯏꯅ ꯂꯩꯔꯤꯁꯦ꯫ ꯑꯗꯨꯝ ꯎꯕꯗ ꯌꯥꯝ ꯑꯗꯨꯝ ꯅꯨꯡꯉꯥꯏ ꯃꯐꯝꯁꯦ ꯃꯌꯥꯝ, ꯃꯥꯏꯟ ꯐ꯭ꯔꯦꯁ ꯑꯣꯏꯌꯦꯕ ꯌꯥꯝꯅ꯫ ꯑꯗꯣ ꯃꯣꯏꯒꯤꯁꯦ ꯑꯩꯈꯣꯏꯒꯤ ꯌꯨꯅꯤꯚꯔꯁꯤꯇꯤ, ꯑꯁꯥꯝ ꯌꯨꯅꯤꯚꯔꯁꯤꯇꯤ ꯇꯥꯎꯟꯗꯒꯤ ꯈꯔ ꯆꯠꯆꯔꯒ ꯀꯨꯝꯊꯔꯒ ꯂꯩꯇ꯭ꯔꯅꯦꯀꯣ, ꯑꯗꯨꯃꯥꯏꯅ ꯂꯩꯔꯤꯅꯦꯕ꯫ ꯑꯗꯣ ꯕꯖꯥꯔꯗꯣ ꯑꯗꯨꯛ ꯌꯥꯝꯗꯤ ꯆꯥꯎꯗꯦꯕꯀꯣ꯫ ꯑꯗꯣ ꯑꯌꯨꯛꯇ ꯉꯥ ꯐꯪꯉꯦ ꯍꯥꯏꯌꯦ ꯅꯨꯃꯤꯠꯁꯦ, ꯑꯗꯨꯒꯤꯗꯃꯛꯇ ꯅꯦꯇꯣꯟ ꯑꯩꯈꯣꯏꯕꯥꯅꯤꯁꯦ ꯉꯥ ꯂꯩꯕꯒꯤ ꯆꯠꯂꯤꯅꯦꯕꯀꯣ ꯑꯌꯨꯛꯇꯅꯦ꯫ ꯕꯖꯥꯔ ꯌꯧꯔꯦ ꯃꯌꯥꯝ꯫ ꯕꯖꯥꯔꯁꯤꯗꯤ ꯗꯦꯋꯥꯂꯤꯒꯤ ꯕꯖꯥꯔ ꯑꯣꯏꯅ ꯇꯧꯔꯦ꯫ ꯉꯁꯤꯒꯤ ꯕꯖꯥꯔꯁꯦ ꯕꯣꯝ, ꯑꯗꯨꯒꯩꯗꯤ ꯔꯪꯒꯣꯂꯤ ꯁꯥꯅꯕ ꯗꯤꯌꯥ, ꯑꯗꯨꯒꯨꯝꯕ ꯉꯥꯛꯇ ꯉꯥꯏꯔꯦꯕ ꯉꯁꯤꯒꯤ ꯕꯖꯥꯔꯁꯦ꯫ ꯕꯖꯥꯔꯒꯤ ꯄꯣꯠ ꯌꯣꯟꯕꯁꯤꯡꯁꯦ ꯑꯗꯨ ꯉꯥꯛꯇ ꯑꯣꯏꯅ ꯂꯩꯔꯝꯃꯦ ꯉꯁꯤ ꯑꯩꯅ ꯂꯥꯛꯄꯁꯤꯗ꯫ ꯑꯩꯁꯨ ꯉꯁꯤ ꯐꯥꯔꯁ ꯇꯥꯏꯝ ꯎꯖꯔꯤꯅꯦ ꯍꯥꯏꯗꯨꯅꯤ ꯃꯌꯥꯝ꯫ ꯑꯌꯨꯛꯇ ꯑꯃꯨꯛ ꯐꯥꯎ ꯂꯥꯛꯇ꯭ꯔꯤꯕꯀꯣ꯫ ꯉꯥꯒꯤ ꯕꯖꯥꯔꯁꯦ ꯑꯌꯨꯛꯇ ꯐꯝꯃꯤ ꯍꯥꯏꯅ ꯑꯗꯨꯒꯤꯗꯃꯛꯇ ꯂꯥꯛꯏꯅꯦꯕ, ꯑꯌꯨꯛꯇ ꯂꯥꯛꯏꯁꯦ ꯉꯁꯤ꯫ ꯌꯣꯜꯂꯦꯅꯦ ꯇꯣꯟꯗꯨ꯫ ꯔꯪꯒꯣꯂꯤ ꯁꯥꯕꯩꯅꯤ꯫ ꯑꯅꯤꯈꯛ ꯂꯩꯍꯧꯔꯤ꯫ ꯑꯣꯅꯦ꯫ ꯉꯥꯁꯤꯡ ꯑꯣꯏꯗꯤ ꯐꯨꯜꯀꯣꯕꯤꯒ ꯂꯧꯈꯤꯁꯤꯅꯦ ꯇꯣ꯫ ꯉꯥ ꯂꯩꯔꯛꯑꯦ ꯃꯌꯥꯝ, ꯑꯗꯨ ꯚꯤꯗꯤꯑꯣꯗꯤ ꯂꯧꯗꯔꯦ꯫ ꯑꯩ ꯃꯐꯝꯗꯣ ꯏꯍꯩ ꯍꯩꯅꯗꯦꯕꯀꯣ, ꯃꯅꯝ ꯍꯥꯠꯆꯤꯟꯕꯗꯨꯅ ꯚꯤꯗꯤꯑꯣ ꯂꯧꯗꯔꯦ꯫ ꯂꯧꯁꯜꯂꯁꯦ ꯍꯥꯏꯔꯣ? ꯑꯄꯦꯜꯒ ꯌꯥꯝ ꯂꯧꯔꯣꯏꯗ꯫ ꯑꯩ ꯍꯣꯔꯦꯟ ꯃꯥ ꯂꯥꯛꯄꯗ ꯑꯗꯨꯝ ꯂꯧꯁꯜꯂꯁꯦ꯫ ꯕꯖꯥꯔ ꯍꯜꯂꯛꯑꯦ ꯃꯌꯥꯝ꯫ ꯉꯥꯁꯦ ꯑꯩꯅ ꯇꯟꯅ ꯇꯣꯉꯥꯟꯅ ꯊꯝꯃꯦ, ꯍꯥꯏꯗꯤ ꯁꯕꯖꯤ ꯃꯌꯥꯝꯒ ꯄꯨꯟꯁꯤꯟꯕ ꯇꯟꯅ ꯄꯥꯏꯗꯔꯦꯕꯀꯣ, ꯉꯥꯁꯦ ꯄꯨꯟꯁꯤꯟꯗꯔꯦꯕ, ꯇꯣꯉꯥꯟꯅ ꯊꯝꯃꯦ꯫ ꯑꯗꯨꯒ ꯁꯤꯅ ꯂꯐꯣꯏꯅꯤ ꯃꯌꯥꯝ, ꯍꯌꯦꯡ ꯑꯩꯈꯣꯏ ꯂꯝꯕꯤꯗ ꯆꯥꯈꯤꯅꯕ ꯂꯩꯔꯛꯏꯅꯦꯕꯀꯣ ꯁꯤꯅ꯫ ꯅꯦꯇꯣꯟꯁꯦ ꯕꯖꯥꯔ ꯍꯜꯂꯛꯑꯒ ꯃꯌꯥꯝ ꯇꯂꯥꯕꯤ ꯐꯖ ꯇꯧꯔꯦ꯫ ꯑꯩꯗꯤ ꯕꯖꯥꯔ ꯍꯜꯂꯛꯑꯒ ꯅꯍꯥꯛ ꯀꯨꯜꯂꯨꯔꯦ꯫ ꯃꯥꯃꯤꯅ ꯁꯤꯗ ꯍꯪꯒꯥꯝ ꯆꯥꯝꯕꯤꯈꯔꯦ, ꯑꯥꯂꯨꯒ ꯁꯣꯏꯈꯔꯦ꯫ ꯑꯩꯈꯣꯏꯁꯦ ꯍꯌꯦꯡ ꯆꯠꯇ꯭ꯔꯣꯕꯅꯦꯕꯀꯣ ꯃꯌꯥꯝ꯫ ꯅꯍꯥꯟꯉꯩ ꯀꯩꯁꯨꯝ ꯇꯧꯗꯦ꯫ ꯑꯩꯈꯣꯏ ꯐꯝꯃ ꯆꯥꯔ ꯆꯥꯔ ꯆꯠꯂꯝꯗꯥꯏꯒꯤ ꯃꯣꯏ ꯇꯤꯜꯍꯧꯒ ꯐꯖꯅ ꯁꯣꯏꯕꯤꯔꯝꯃꯦ꯫ ꯉꯥꯒꯁꯦ ꯆꯥꯝꯕꯤꯗꯅ ꯊꯥꯎ ꯅꯨꯡ ꯇꯩꯁꯟ, ꯉꯥꯁꯦ ꯉꯥꯇꯣꯏ ꯇꯧꯗꯣꯏꯅꯦꯕ꯫ ꯑꯗꯣ ꯊꯥꯎ ꯅꯨꯡ ꯇꯩꯁꯟꯅ ꯈꯣꯠꯆꯟꯅ ꯊꯝꯕꯤꯔꯝꯃꯦ꯫ ꯃꯌꯥꯝ, ꯑꯩꯒꯤ ꯃꯊꯦꯜꯁꯦ ꯃꯔꯤꯟꯈꯥ ꯑꯃ ꯉꯧꯔꯦ, ꯁꯤꯗ ꯉꯥꯇꯣꯏ ꯑꯃ ꯇꯧꯔꯦ, ꯑꯗꯨꯒ ꯁꯤꯗ ꯑꯃ ꯏꯔꯣꯜꯂꯦ, ꯁꯤꯗ ꯑꯃ ꯏꯔꯣꯜꯂꯦ꯫ ꯑꯗꯨꯏꯗꯤ ꯁꯤ ꯍꯣꯔꯦꯟ ꯁꯣꯛ ꯌꯩꯗꯣꯏꯅꯤ꯫ ꯏꯔꯣꯟꯈꯤꯕꯒꯤ ꯎ ꯃꯣꯔꯣꯛ ꯑꯂꯦꯝꯕꯅꯤ ꯁꯤꯅ꯫ ꯍꯪꯒꯥꯝ ꯆꯝꯐꯨꯠ ꯑꯃꯁꯨ ꯇꯧꯏ ꯃꯌꯥꯝ꯫ ꯍꯪꯒꯥꯝ ꯆꯝꯐꯨꯠꯁꯦ ꯑꯝꯇ ꯌꯦꯡꯈꯤꯒꯦ ꯑꯩꯕꯨ꯫ ꯆꯥꯛ ꯂꯣꯏꯔꯦ ꯃꯌꯥꯝ, ꯍꯥꯎꯁꯨ ꯍꯥꯎꯈ꯭ꯔꯦ꯫ ꯅꯨꯃꯤꯠꯁꯦ ꯌꯥꯝꯅ ꯍꯧꯖꯤꯛ ꯚꯣꯏꯁ ꯀꯣꯚꯔ ꯇꯧꯕꯗ ꯆꯥꯛꯁꯦ ꯂꯥꯝꯃꯛꯑꯦ꯫ ꯑꯗꯣ ꯃꯌꯥꯝ, ꯍꯁꯕꯦꯟꯗꯤ ꯌꯥꯎꯗ꯭ꯔꯦ, ꯃꯥꯗꯤ ꯀꯣꯂꯦꯖꯇ ꯏꯂꯦꯛꯁꯟꯒꯤ ꯆꯥꯛ ꯄꯤꯖꯔꯅꯤ ꯍꯥꯏꯅ ꯑꯗꯨꯒ ꯑꯣꯏꯅ ꯑꯗꯨꯝ ꯆꯥꯔꯦꯕꯀꯣ꯫ ꯃꯥ ꯌꯥꯎꯗ꯭ꯔꯦꯕ, ꯑꯗꯨꯅ ꯗꯤꯌꯥꯒ ꯑꯩꯈꯣꯏ ꯃꯔꯤꯇ ꯉꯥꯏꯔꯦ꯫ ꯃꯁꯤꯅ ꯕꯤꯁ꯭ꯋꯥꯅꯥꯊ ꯆꯔꯥꯂꯤꯒꯤ ꯑꯔꯣꯏꯕ ꯆꯥꯛ꯫ ꯍꯟꯗꯛꯀꯤꯅꯤꯀꯣ꯫ ꯃꯊꯪꯒꯤ ꯅꯠꯇꯦ, ꯍꯟꯗꯛꯀꯤꯅꯤ꯫ ꯃꯊꯪꯒꯤ ꯋꯥꯠꯂꯦ, ꯑꯃꯨꯛ ꯂꯥꯛꯇꯣꯏꯅꯦ꯫ ꯍꯥꯎꯕ꯭ꯔꯣ, ꯍꯥꯎꯕ꯭ꯔꯣ? ꯍꯥꯎꯏ꯫ ꯉꯥ ꯑꯇꯣꯏꯕ ꯊꯣꯡꯕ ꯑꯃ, ꯍꯪꯒꯥꯝ ꯊꯣꯡꯕ ꯑꯃ, ꯉꯥ ꯃꯔꯤꯡꯈꯥ ꯉꯧꯕ ꯑꯃ, ꯑꯗꯩꯗꯤ ꯉꯥꯇꯣꯏ ꯑꯃ, ꯏꯔꯣꯝꯕ, ꯏꯔꯣꯝꯕ ꯑꯃ꯫ ꯉꯥꯇꯣꯏ ꯑꯃ꯫ ꯀꯅꯥ ꯀꯣꯏꯕ? ꯂꯣꯏꯁꯟꯕ ꯌꯥꯗꯦ, ꯄꯦꯟꯗꯦ꯫ ꯀꯩꯝ ꯐꯪꯗꯔꯦ ꯎꯄꯥꯏꯕꯨꯅꯦ꯫ ꯄꯦꯟꯗꯦ, ꯁꯤꯅ ꯅꯨꯡꯉꯥꯏꯇ꯭ꯔꯁꯨ ꯑꯔꯨꯅꯥꯆꯜ ꯄꯦꯟꯗꯦ꯫ ꯉꯥꯎꯕ ꯌꯥꯝ ꯇꯥꯔꯦ꯫ ꯄꯣꯠ ꯃꯌꯥꯝꯗꯣ ꯎꯕ꯫ ꯆꯥꯔꯣ, ꯆꯥꯔꯣ, ꯃꯆꯥ ꯆꯥꯔꯣ, ꯃꯆꯥ ꯆꯥꯔꯣ꯫ ꯆꯥꯛꯁꯦ ꯐꯖꯅ ꯆꯥꯁꯜꯂꯒ ꯃꯌꯥꯝ ꯇꯨꯝꯃꯨꯔꯦ ꯅꯍꯥꯛꯀꯣ꯫ ꯅꯨꯡꯊꯤꯟ ꯇꯨꯝ ꯍꯧꯒꯠꯂꯛꯄꯅ ꯅꯣꯡꯁꯦ ꯐꯖꯅ ꯆꯨꯔꯦ꯫ ꯐꯖꯅ ꯆꯨꯕ ꯍꯥꯏꯕꯨ ꯌꯥꯝ ꯁꯥꯊꯤꯅ ꯀꯟꯅ ꯆꯨꯔꯦ ꯃꯌꯥꯝ꯫ ꯑꯗꯣ ꯗꯤꯌꯥꯗꯤ ꯅꯣꯡ ꯆꯨꯕꯁꯤꯗ ꯍꯔꯥꯎꯔꯤꯁꯦ ꯌꯦꯡꯉꯨ, ꯃꯥ ꯖꯒꯣꯏꯒ ꯁꯥꯒꯠꯇꯅꯅꯦ꯫ ꯑꯉꯥꯡꯅ ꯅꯣꯡ ꯆꯨꯔ ꯍꯔꯥꯎꯕꯁꯤꯗꯤ ꯀꯔꯤ ꯍꯥꯏꯔꯨꯔꯅꯤ? ꯀꯔꯤꯗꯕꯨ ꯍꯔꯥꯎꯔꯤꯅꯣ ꯈꯪꯗꯦ, ꯅꯣꯡ ꯆꯨꯕꯁꯦ ꯃꯣꯏ ꯌꯥꯝ ꯍꯔꯥꯎꯖꯩ꯫ ꯃꯌꯥꯝ, ꯑꯩꯈꯣꯏꯁꯦ ꯉꯁꯤꯅ ꯂꯥꯁ ꯕꯤꯁ꯭ꯋꯥꯅꯥꯊ ꯑꯃꯨꯛ ꯆꯠꯀꯦ ꯍꯥꯏꯅ ꯊꯣꯛꯂꯛꯑꯦ꯫ ꯅꯦꯇꯣꯟꯒ ꯑꯩꯈꯣꯏ ꯃꯃꯤ ꯉꯥꯏꯔꯤ꯫ ꯍꯌꯦꯡꯗꯤ ꯌꯨꯝ ꯆꯠꯂꯅꯤ ꯍꯥꯏꯌꯣ꯫ ꯍꯌꯦꯡꯗꯤ ꯌꯨꯝ ꯆꯠꯂꯅꯤ ꯍꯥꯏꯌꯣꯗꯅ꯫ ꯉꯁꯤꯁꯦ ꯕꯤꯁ꯭ꯋꯥꯅꯥꯊꯇ ꯀꯔꯤ ꯀꯔꯤ ꯑꯝꯇꯪ, ꯉꯁꯤ ꯑꯩꯈꯣꯏ ꯆꯠꯄꯗ ꯕꯤꯁ꯭ꯋꯥꯅꯥꯊ ꯑꯃꯨꯛ ꯕꯟ ꯇꯧꯕ꯭ꯔꯥ ꯌꯦꯡꯉꯨꯈꯤꯒꯦ꯫ ꯉꯁꯤ ꯑꯩꯈꯣꯏ ꯆꯠꯄꯗ ꯕꯤꯁ꯭ꯋꯥꯅꯥꯊ ꯑꯃꯨꯛ ꯕꯟ ꯇꯧꯕ꯭ꯔꯥ ꯌꯦꯡꯉꯨꯈꯤꯒꯦ꯫ ꯀꯩꯅꯣ ꯍꯥꯏꯗꯤ, ꯑꯩꯈꯣꯏꯅ ꯆꯠꯄ ꯃꯐꯝ ꯈꯨꯗꯤꯡꯒꯤ ꯕꯟ ꯇꯧ ꯂꯩꯔꯦꯕꯀꯣ ꯃꯌꯥꯝ, ꯍꯟꯗꯛ ꯈꯔꯅꯤꯁꯦ꯫ ꯚꯨꯇꯥꯟ ꯆꯠꯂꯤ, ꯀꯩꯝ ꯀꯥꯟꯅꯔꯛꯇꯕ꯫ ꯏꯇꯥꯅꯒꯔꯗ ꯆꯠꯂꯨꯔꯦ, ꯄꯨꯔꯨꯔꯦ, ꯑꯗꯨꯁꯨ ꯕꯟ ꯑꯣꯏꯅ ꯂꯩꯔꯝꯕ꯫ ꯉꯁꯤ ꯑꯃꯨꯛ ꯕꯤꯁ꯭ꯋꯥꯅꯥꯊ ꯕꯟ ꯑꯣꯏꯕ꯭ꯔꯥ ꯌꯦꯡꯉꯨꯒꯦ ꯃꯌꯥꯝ꯫ ꯆꯠꯈꯠꯂꯝꯃꯣꯔꯥ ꯑꯩꯈꯣꯏ ꯈꯣꯡꯅ? ꯃꯥꯃꯤ ꯄꯨꯔ ꯂꯥꯛꯑꯣ꯫ ꯃꯥꯃꯤ ꯄꯨꯔ ꯂꯥꯛꯑꯣꯅ ꯑꯩꯈꯣꯏ ꯆꯠꯈꯠꯂꯝꯃꯒꯦ ꯈꯣꯡꯅ꯫ ꯒꯦꯠꯁꯦ ꯑꯩꯅ ꯍꯥꯡꯕꯗ ꯍꯣꯔꯦꯟ ꯒꯥꯔꯤꯗ ꯀꯨꯝꯕꯩ ꯀꯨꯝꯊꯗꯣꯔꯤꯕ ꯀꯩꯗꯧꯗꯣꯔꯤ? ꯑꯗꯨꯅ ꯍꯧꯖꯤꯛꯇꯩ ꯈꯣꯡꯅ ꯆꯠꯈꯠꯆꯔꯒꯦ ꯃꯌꯥꯝ꯫ ꯃꯥꯊꯣꯏꯕꯤ ꯂꯥꯛꯑꯣ꯫ क्या करोगी तुम पत्थर से? पत्थर से क्या करोगी? ꯈꯠꯀꯅꯨ, ꯈꯠꯀꯅꯨ, ꯈꯠꯀꯅꯨ꯫ ꯆꯠꯂꯣ, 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 ꯆꯠꯂꯣ꯫ ꯉꯥꯏ, ꯈꯠꯄꯅ ꯂꯣꯏꯔꯦ꯫ ꯊꯣꯛꯂꯛꯑꯦ ꯃꯌꯥꯝ ꯑꯃ, ꯅꯨꯄꯤ ꯃꯆꯥ ꯑꯃ ꯇꯧꯔꯤꯁꯦ ꯑꯃꯨꯛ ꯁꯤꯗ꯫ ꯃꯕꯣꯡ ꯆꯨꯞꯆꯜꯂ ꯊꯝꯈ꯭ꯔꯦ ꯃꯕꯣꯛ ꯑꯅꯤꯁꯤꯅ꯫ ꯍꯅꯨꯕꯤ ꯃꯆꯥ ꯑꯃ ꯃꯕꯣꯡ ꯆꯨꯞꯆꯜꯂ ꯊꯝꯈ꯭ꯔꯦ ꯃꯕꯣꯛ ꯑꯅꯤꯅ꯫ ꯂꯤꯠꯂꯣ ꯌꯥꯗꯦ꯫ ꯇꯨꯅꯁꯨ ꯇꯨ ꯍꯤꯒꯠꯄꯗ ꯆꯦꯟꯕꯗ ꯇꯨꯗꯅꯁꯨ ꯃꯈꯨ ꯈꯣꯠꯇꯠꯈꯔꯦ꯫ ꯍꯤꯒꯠꯄꯗ ꯃꯊꯧ ꯂꯩꯇꯕꯗ ꯆꯦꯜꯂꯤꯅꯤꯀꯣ ꯃꯥꯅ ꯆꯦꯜꯂꯤꯗꯣ꯫ ꯈꯠꯆꯟꯅꯕꯅ ꯑꯦꯛꯗꯝ꯫ ꯋꯦꯗꯔꯁꯤꯗꯤ ꯅꯨꯡꯉꯥꯏꯔꯦ ꯃꯌꯥꯝ, ꯅꯣꯡ ꯆꯨꯔꯒ ꯅꯣꯡ ꯍꯥꯡꯉꯛꯄꯒꯤ ꯇꯥꯟꯖꯥ ꯑꯣꯏꯕꯒꯤ ꯑꯩꯈꯣꯏ ꯅꯨꯃꯤꯠ ꯇꯥꯔꯝꯗꯥꯏꯒꯤ ꯋꯦꯗꯔꯁꯦ ꯅꯨꯡꯉꯥꯏꯕꯗ ꯑꯣꯏꯔꯦ꯫ ꯕꯤꯁ꯭ꯋꯥꯅꯥꯊ ꯌꯧꯔ ꯃꯌꯥꯝ, ꯃꯃꯤꯁꯦ ꯕꯤꯁꯥꯜꯗ ꯄꯨꯁꯜꯂꯦ꯫ ꯃꯥꯁꯦ ꯃꯣꯜꯒꯨꯝꯕ ꯆꯠꯁꯦ ꯌꯥꯗꯦꯕꯀꯣ, ꯁꯤꯜꯆꯔꯗ ꯂꯩꯕ ꯃꯇꯝꯗꯅꯦ꯫ ꯃꯥ ꯃꯣꯜꯒꯤ ꯚꯤꯔꯗꯣ ꯍꯩꯅꯗꯦ ꯍꯥꯏꯅꯀꯣ꯫ ꯑꯗꯣ ꯉꯁꯤꯗꯤ ꯅꯝꯅ ꯄꯨꯁꯜꯂꯦ꯫ ꯃꯣꯏꯁꯦ ꯀꯩꯅꯣ ꯈꯪꯗꯦ, ꯃꯄꯥꯟꯗꯒꯁꯨ ꯃꯤ ꯃꯌꯥꯝ ꯌꯥꯜ ꯂꯩꯔꯝꯃꯤ ꯃꯣꯏꯒꯤ ꯕꯤꯁꯥꯜꯁꯦ꯫ ꯀꯔꯤ ꯀꯔꯤ ꯊꯝꯅꯕꯅꯣ ꯅꯪ ꯂꯧꯔꯤꯁꯤꯕꯨ? ꯅꯨꯡꯉꯥꯏꯕꯗꯤ ꯅꯦꯇꯣꯟ꯫ ꯀꯔꯤ? ꯍꯧꯖꯤꯛ ꯆꯥꯕ ꯂꯩꯕ ꯌꯥꯗꯦ, ꯏꯕꯦꯝꯃ꯫ ꯃꯌꯥꯝ ꯕꯤꯁꯥꯜꯒꯤ, ꯃꯣꯏꯒꯤ ꯕꯤꯁ꯭ꯋꯥꯅꯥꯊꯀꯤ ꯕꯤꯁꯥꯜꯁꯤꯅ ꯆꯥꯎꯔꯤꯑꯕꯀꯣ꯫ ꯑꯗꯨꯒ ꯃꯤ ꯚꯤꯔ ꯑꯣꯏꯗꯦ ꯃꯌꯥꯝ ꯃꯣꯏꯒꯤꯁꯦ ꯀꯩꯒꯤꯅꯣ ꯈꯪꯗꯦ꯫ ꯃꯤ ꯚꯤꯔ ꯑꯣꯏꯕ ꯍꯥꯏꯗꯤꯅꯦ, ꯀꯥꯎꯟꯇꯔꯗ ꯃꯤ ꯌꯥꯝꯅ ꯂꯩꯇꯦꯕ꯫ ꯑꯩꯈꯣꯏ ꯁꯤꯜꯆꯔꯒꯤꯁꯤꯗꯤ ꯀꯥꯎꯟꯇꯔꯁꯦ ꯃꯤ ꯈꯨꯌꯥꯝ ꯑꯃ, ꯀꯣꯛ ꯉꯥꯎꯕ ꯖꯥꯠꯅꯤ, ꯄꯣꯠꯀ ꯂꯧꯅꯤꯡꯗꯦ ꯍꯥꯏꯁꯤꯅꯤ꯫ ꯑꯗꯨꯒ ꯃꯌꯥꯝꯁꯤꯅ ꯃꯥꯃꯤꯒ ꯅꯦꯇꯣꯟꯒꯁꯦ ꯑꯃꯨꯛꯀ ꯑꯃꯨꯛ ꯀꯣꯝꯂꯥ ꯑꯃꯨꯛ ꯂꯧꯅꯤ ꯍꯥꯏ꯫ ꯑꯗꯨꯒꯩꯗꯤ ꯁꯤꯒꯤ ꯂꯐꯣꯏꯁꯦ ꯑꯩꯅ ꯎꯔꯕꯀꯣ ꯃꯌꯥꯝ, ꯑꯩ ꯑꯃꯨꯛꯐꯥꯎ ꯎꯖꯗ꯭ꯔꯤꯑꯕ ꯁꯤꯁꯦ, ꯆꯥꯖꯗ꯭ꯔꯤꯑꯕ꯫ ꯑꯍꯥꯟꯕꯁꯨ ꯎꯖꯔꯤꯅꯤꯅꯦ꯫ ꯑꯗꯣ ꯑꯩꯅ ꯆꯥꯅꯤꯡꯉꯦ ꯍꯥꯏꯅ ꯑꯅꯤꯈꯛ ꯂꯧꯔꯦ꯫ ꯁꯤꯁꯦ ꯑꯃꯗ ꯂꯨꯄꯥ 5 ꯄꯤ ꯃꯌꯥꯝ꯫ ꯑꯗꯣ ꯑꯅꯤꯈꯛ ꯑꯝꯇꯪ ꯇ꯭ꯔꯥꯏ ꯇꯧꯅ ꯌꯦꯡꯒꯦ, ꯆꯥꯒꯦ ꯍꯥꯏꯅ꯫ ꯅꯦꯇꯣꯟꯅꯗꯤ ꯑꯌꯨꯛꯇ ꯂꯐꯣꯏ ꯂꯩꯔꯦꯅꯀꯣ, ꯑꯗꯣ ꯁꯤꯗꯒꯤ ꯑꯅꯤꯈꯛ ꯂꯧꯔꯛꯑꯦ꯫ ꯑꯗꯨꯒ ꯃꯣꯏꯕꯥꯅꯤ ꯁꯤꯗꯒꯤ ꯀꯣꯝꯂꯥꯒ ꯀꯔꯤꯒꯁꯨ ꯂꯧꯋꯦꯕꯀꯣ ꯂꯝꯕꯤꯗ ꯆꯥꯅꯕ꯫ ꯃꯌꯥꯝ ꯀꯩꯅꯣ ꯌꯦꯡꯉꯨꯅꯦ, ꯃꯤ ꯑꯥꯗ ꯖꯤꯝꯅꯦꯕꯀꯣ ꯁꯤꯁꯦ, ꯑꯦꯛꯁꯔꯁꯥꯏꯁ, ꯃꯃꯥꯗ ꯌꯣꯒꯥ ꯇꯧꯐꯝ ꯂꯩꯔꯦꯅꯦ꯫ ꯃꯥꯏ ꯃꯃꯤꯠꯁꯦ ꯂꯣꯏ ꯈꯪꯗꯕ ꯂꯩꯇꯦ ꯍꯥꯏꯁꯤꯅꯦꯕ ꯃꯌꯥꯝ꯫ ꯑꯗꯨꯒ ꯃꯌꯥꯝ ꯑꯩꯈꯣꯏꯁꯦ ꯍꯜꯂꯛꯑꯒ ꯂꯝꯕꯤꯗꯒꯤ ꯅꯍꯥꯟ ꯑꯩꯈꯣꯏꯅ ꯐꯌꯥꯔ ꯄꯥꯟ ꯆꯥꯕꯗꯣ ꯑꯗꯨ ꯃꯐꯝꯗꯒꯤ ꯀ꯭ꯋꯥ ꯂꯩꯔꯦ꯫ ꯀ꯭ꯋꯥꯁꯦ ꯃꯣꯏ 50 ꯔꯨꯄꯤꯁ ꯄꯤ ꯍꯥꯏ, ꯑꯗꯨꯗꯣ ꯃꯣꯏꯒꯤ ꯗꯦꯋꯥꯂꯤꯒꯤ ꯑꯣꯐꯔꯅꯤ ꯍꯥꯏꯅ 30 ꯔꯨꯄꯤꯁꯇꯪ ꯄꯤꯔꯛꯑꯦꯕꯀꯣ꯫ ꯑꯗꯣ ꯀ꯭ꯋꯥꯁꯦ ꯂꯩꯔꯛꯑꯦ ꯑꯁꯤꯗꯒꯤ꯫ ꯑꯗꯣ ꯀ꯭ꯋꯥꯁꯦ ꯃꯌꯥꯝ, ꯃꯣꯏ ꯀ꯭ꯋꯥꯁꯦ ꯄꯨꯔꯥ ꯅꯨꯃꯤꯠ ꯅꯤꯅꯤ ꯍꯨꯝꯅꯤ ꯐ꯭ꯔꯤꯖꯇ ꯊꯝꯃꯁꯨ ꯀꯩꯁꯨꯝ ꯇꯧꯔꯣꯏ ꯍꯥꯏꯔꯤ ꯃꯣꯏꯒꯤꯁꯦ꯫ ꯑꯗꯨꯒ ꯃꯌꯥꯝ ꯑꯩꯈꯣꯏꯁꯦ ꯌꯨꯝ ꯌꯧꯔꯒꯅꯦ ꯃꯤꯁꯨ ꯀꯣꯏꯔꯛꯀꯅꯤ ꯍꯥꯏꯅ ꯍꯥꯏꯔꯛꯑꯕꯀꯣ꯫ ꯑꯩ ꯍꯁꯕꯦꯟꯒꯤ ꯃꯥꯒꯤ ꯄꯨꯟꯅ ꯊꯕꯛ ꯇꯧꯃꯤꯟꯅꯕ ꯃꯥꯃꯤꯒ ꯆꯠꯂꯝꯗꯥꯏꯒꯤ ꯎꯅꯕ ꯂꯥꯛꯀꯅꯤ ꯍꯥꯏꯅ꯫ ꯌꯨꯝꯁꯤꯅ ꯃꯌꯥꯝ ꯄꯨꯡꯆꯥꯏꯅꯤ ꯆꯥꯏꯔꯤꯁꯦ, ꯍꯥꯏꯗꯤ ꯃꯥꯏꯀꯩ ꯄꯨꯝꯅꯃꯛꯇ ꯄꯦꯀꯤꯡ ꯇꯧꯕ ꯍꯧꯕꯒꯤ ꯄꯣꯠ ꯆꯩ ꯆꯥꯏꯔꯤꯑꯕꯀꯣ꯫ ꯃꯤ ꯂꯥꯛꯑꯕꯅꯤꯅ ꯎꯄꯥꯏ ꯂꯩꯇꯦ, ꯑꯗꯨꯝ ꯁꯤꯜꯂꯦ ꯉꯝꯅꯕ꯫ ꯑꯗꯨꯒ ꯆꯥ ꯂꯣꯜꯂꯦ꯫ ꯁꯤ ꯑꯩꯈꯣꯏ ꯂꯥꯛꯄꯗꯅꯦ ꯀꯆꯧꯔꯤꯒ ꯖꯤꯂꯤꯕꯤꯒꯁꯦ ꯂꯩꯔꯛꯄꯀꯣ, ꯑꯗꯣ ꯁꯤ ꯑꯣꯏꯅ ꯑꯗꯨꯝ ꯄꯤꯖꯔꯦ꯫ ꯍꯥꯏꯗꯤ ꯑꯇꯩ ꯀꯩꯁꯨꯝ ꯍꯧꯕ ꯈꯣꯠꯄ ꯇꯧꯗꯔꯦꯕꯅꯦ꯫ ꯑꯗꯨꯒ ꯁꯤꯅ ꯃꯌꯥꯝ ꯗꯤꯌꯥꯁꯤꯅꯅꯦꯀꯣ, ꯃꯣꯜꯗꯒꯤ ꯂꯩꯒꯦ ꯂꯩꯒꯦ ꯍꯥꯏꯅ, ꯑꯩꯗꯤ ꯀꯔꯤ ꯄꯣꯠꯅꯣ ꯈꯪꯗꯦꯕꯀꯣ ꯂꯩꯔꯛꯄ ꯃꯇꯝꯗ꯫ ꯃꯥ ꯍꯥꯏꯕ ꯃꯥ ꯏꯟꯁꯇꯥꯗ ꯎꯏ ꯍꯥꯏ, ꯑꯗꯨꯗꯒꯤ ꯁꯤ ꯂꯩꯔꯒ ꯕꯣꯜ ꯑꯣꯏꯅ ꯁꯦꯝꯃ ꯁꯥꯟꯅꯔꯤꯕꯀꯣ꯫ ꯑꯗꯣ ꯃꯥꯁꯦ ꯕꯣꯜꯁꯦ ꯄꯥꯏꯔꯤꯉꯩꯗ ꯃꯥꯃꯤꯒꯤ ꯃꯅꯒꯟꯗ ꯇꯨꯁꯜꯂꯕ, ꯇꯨꯁꯟꯕꯗꯒꯤ ꯃꯁꯝꯗ ꯅꯞꯈꯤꯅ ꯃꯌꯥꯝ ꯂꯧꯊꯣꯛ ꯋꯥꯏ ꯌꯥꯗꯗꯅ ꯁꯦ ꯀꯥꯇꯤꯅ ꯆꯞꯊꯠꯂꯤꯅꯤ ꯑꯀꯣꯟꯕꯗ꯫ ꯆꯞꯄꯗꯨꯗꯤ ꯂꯧꯍꯧꯗꯔꯦ꯫ ꯑꯗꯨꯒ ꯃꯌꯥꯝ ꯑꯩꯈꯣꯏꯁꯦ ꯆꯥꯛꯀ ꯂꯣꯏ ꯆꯥꯕ ꯂꯣꯏꯔꯒ ꯄꯣꯠ ꯆꯩꯁꯤꯡꯁꯦ ꯒꯥꯔꯤꯗ ꯊꯥꯡꯒꯠꯄ ꯍꯧꯔꯦꯕ꯫ ꯀꯩꯒꯤꯅꯣ ꯍꯥꯏꯗꯤ ꯑꯩꯈꯣꯏꯁꯦ ꯑꯌꯨꯛ ꯉꯟꯇꯥ ꯊꯣꯛꯇꯣꯔꯤꯅꯦꯕꯀꯣ, ꯌꯥꯔꯤꯉꯩꯒꯤ ꯄꯨꯡ 5ꯗꯒꯤꯅ 6ꯀꯤ ꯃꯅꯨꯡꯗ ꯊꯣꯛꯁꯤ ꯍꯥꯏꯅꯅꯦ꯫ ꯑꯗꯨꯅ ꯄꯣꯠ ꯆꯩꯁꯤꯡꯁꯦ ꯑꯩꯈꯣꯏ ꯅꯨꯡꯗꯥꯡꯁꯤꯒ ꯂꯣꯏ ꯂꯣꯏꯁꯜꯂꯝꯃꯁꯤ, ꯅꯣꯡꯉꯥꯜꯂꯒ ꯑꯗꯨꯝ ꯕ꯭ꯔꯁ ꯇꯧꯔꯒ, ꯍꯥꯏꯗꯤ ꯑꯩꯈꯣꯏ ꯈꯔ ꯆꯥꯔꯒ ꯊꯣꯛꯄ ꯌꯥꯅꯕ ꯁꯤ ꯊꯥꯡꯒꯠꯅ ꯑꯃꯨꯛ ꯂꯩꯔꯗꯤ ꯃꯇꯝ ꯆꯪꯉꯅꯤ ꯍꯥꯏꯅꯅꯦ꯫ ꯑꯗꯣ ꯄꯣꯠꯁꯤꯁꯨ ꯌꯥꯝꯃꯕꯅꯤꯅ ꯃꯌꯥꯝ, ꯍꯥꯏꯗꯤ ꯃꯇꯝꯁꯦ ꯑꯈꯥ ꯀꯨꯏꯅ ꯆꯪꯈ꯭ꯔꯦꯕ꯫ ꯑꯃꯨꯛ ꯆꯟꯗꯅ ꯑꯃꯨꯛ ꯂꯧꯊꯣꯛ, ꯑꯗꯨꯃꯥꯏꯅꯒꯤ ꯄꯣꯠꯁꯦ ꯑꯩꯈꯣꯏ ꯃꯔꯤ ꯃꯉꯥꯒꯤ ꯐꯤꯔꯣꯜꯅꯤꯗꯅꯀꯣ, ꯑꯗꯨꯗꯒꯤ ꯑꯗꯨꯝ ꯀꯣꯏꯕ ꯂꯥꯛꯑꯕꯅꯤꯅ ꯂꯩꯁꯟꯕꯁꯨ ꯌꯥꯎꯔꯦ꯫ ꯑꯗꯨꯅ ꯄꯣꯠꯁꯦ ꯌꯥꯝꯃꯦ꯫ ꯀ꯭ꯋꯥꯇꯔꯁꯦ ꯃꯤ ꯄꯨꯝꯅꯃꯛ ꯇꯨꯝꯅꯈ꯭ꯔꯦ ꯃꯌꯥꯝ꯫ ꯊꯦꯡꯉꯕꯅꯤ ꯑꯩꯈꯣꯏꯅ ꯇꯧꯔꯤꯁꯦ, ꯄꯨꯡ 12ꯒ ꯇꯥꯔꯕ ꯑꯗꯨꯃꯥꯏꯅ ꯑꯣꯏꯕꯅꯤ꯫ ꯑꯗꯨꯅ ꯃꯤꯒ ꯑꯝꯐꯥꯎ ꯇꯨꯝꯅꯗ꯭ꯔꯦ, ꯃꯤ ꯂꯥꯏꯠ ꯇꯨꯝꯅꯈ꯭ꯔꯦ, ꯃꯤ ꯂꯥꯏꯠ ꯃꯨꯊꯠꯅꯔꯦꯕꯀꯣ꯫ ꯑꯗꯣ ꯑꯩꯈꯣꯏꯅ ꯊꯦꯡꯉꯁꯨ ꯊꯦꯡꯅ ꯂꯣꯏꯁꯜꯂꯝꯃꯁꯤ ꯉꯁꯤ ꯅꯣꯡꯉꯥꯜꯂꯒ ꯀꯣꯝꯅꯕ ꯍꯥꯏꯅꯅꯦ꯫ ꯑꯗꯨꯅ ꯂꯣꯏꯁꯜꯂꯦ ꯑꯗꯨꯝ ꯅꯣꯡꯃ, ꯍꯥꯏꯗꯤ ꯅꯨꯡꯗꯥꯡꯗꯨꯒꯅꯦ ꯑꯌꯨꯛꯇ ꯀꯣꯝꯅꯕ꯫ ꯄꯣꯠ ꯆꯩꯁꯤꯡꯁꯦ ꯃꯌꯥꯝ ꯐꯅ ꯍꯥꯞꯄꯁꯨꯅꯦ ꯆꯟꯅꯕ ꯑꯗꯨꯝ ꯂꯤꯊꯍꯧꯕ꯫ ꯁꯤ ꯑꯅꯤꯁꯦ ꯆꯟꯗꯅ ꯂꯩꯍꯧꯔꯦ꯫ ꯑꯗꯣ ꯑꯩꯈꯣꯏꯒꯤ ꯈꯣꯡ ꯊꯝꯐꯝꯗꯨꯒ ꯑꯣꯏꯅ ꯍꯥꯞꯄꯛꯑꯦ꯫